ꯃꯌꯥꯝꯗ ꯈꯨꯔꯨꯝꯖꯔꯤ ꯃꯌꯥꯝ ꯑꯩꯅ ꯉꯁꯤ ꯃꯌꯥꯝꯗ ꯍꯥꯏꯅꯤꯡꯕ ꯑꯃꯀꯣ ꯑꯩꯈꯣꯏꯒꯤ ꯆꯠꯈꯤꯕ ꯆꯍꯤꯗꯗꯤ ꯅꯤꯉꯣꯜ ꯆꯥꯛꯀꯧꯕꯁꯦ ꯂꯦꯞꯈ꯭ꯔꯦꯀꯣ ꯑꯗꯨꯕꯨ ꯍꯟꯗꯛꯀꯤ 2024ꯒꯤ ꯅꯤꯉꯣꯜ ꯆꯥꯛꯀꯧꯕꯁꯤꯗꯤ ꯃꯌꯥꯝ ꯄꯤꯛꯄ ꯆꯥꯎꯕ꯭ꯔꯥ ꯄꯥꯡꯊꯣꯛꯇꯣꯔꯤ ꯅꯠꯇ꯭ꯔꯥ ꯑꯗꯨꯒ ꯑꯩꯅ ꯃꯌꯥꯝꯗ ꯅꯤꯡꯁꯤꯡꯖꯅꯤꯡꯕ ꯄꯨꯛꯅꯤꯡ ꯆꯤꯡꯁꯤꯟꯅꯤꯡꯕ ꯋꯥꯍꯩ ꯍꯥꯏꯕꯨ ꯔꯤꯂꯤꯐ ꯀꯦꯝꯞꯇ ꯂꯩꯔꯤꯕ ꯃꯌꯥꯝꯅꯁꯨ ꯄꯣꯠꯂꯝ ꯃꯌꯥꯝ ꯑꯃ ꯃꯣꯏꯒꯤ ꯍꯩꯖꯕ ꯃꯈꯨꯠꯅ ꯁꯥꯖꯕ ꯃꯌꯥꯝ ꯑꯃ ꯄꯣꯠ ꯂꯩꯀꯣ ꯑꯗꯣ ꯑꯩꯈꯣꯏꯒꯤ ꯗꯣꯈꯤꯅꯥꯒꯤ ꯑꯣꯏꯅ ꯑꯁꯤꯒꯨꯝꯕ ꯃꯌꯥꯝꯁꯦ ꯑꯩꯈꯣꯏ ꯃꯩꯇꯩꯅ ꯀꯪꯂꯩꯄꯥꯛ ꯃꯅꯨꯡꯗ ꯑꯩꯈꯣꯏ ꯃꯩꯇꯩꯅ ꯁꯥꯖꯕ ꯄꯣꯠ ꯃꯌꯥꯝꯁꯦ ꯗꯣꯈꯤꯅꯥ ꯑꯣꯏꯅ ꯇꯧꯅꯕꯒꯤ ꯑꯣꯏꯅ ꯍꯥꯏꯖꯅꯤꯡꯉꯤ ꯃꯤꯔꯝꯗꯒꯤ ꯄꯨꯁꯜꯂꯛꯄ ꯄꯣꯠ ꯃꯇꯝꯁꯤꯒꯤ ꯍꯧꯖꯤꯛ ꯋꯥꯅꯔꯕ ꯃꯇꯝꯗ ꯄꯩꯁꯥꯒꯤ ꯁꯤꯟꯐꯝꯗ ꯋꯥꯅꯔꯤ ꯃꯤ ꯃꯌꯥꯝ ꯑꯃ ꯅꯠꯇ꯭ꯔꯥ ꯑꯗꯨ ꯋꯥꯅꯔꯤꯕ ꯃꯌꯥꯝꯁꯤꯒꯤꯁꯨ ꯍꯦꯜꯞ ꯑꯣꯏꯅꯕ ꯑꯩꯈꯣꯏ ꯃꯩꯇꯩꯅ ꯁꯥꯖꯕ ꯄꯣꯠꯊꯣꯛ ꯔꯤꯂꯤꯐ ꯀꯦꯝꯞꯇ ꯂꯩꯔꯤꯕ ꯏꯆꯤꯟ ꯏꯅꯥꯎ ꯏꯃꯥ ꯃꯌꯥꯝꯅ ꯁꯥꯖꯕ ꯄꯣꯠꯊꯣꯛ ꯃꯌꯥꯝꯁꯦ ꯂꯩꯕꯤꯔꯒ ꯗꯈꯤꯅꯥꯁꯦ ꯑꯣꯏꯅ ꯑꯁꯤꯅ ꯑꯣꯏꯅ ꯇꯧꯁꯤ ꯍꯥꯏꯖꯅꯤꯡꯉꯤ ꯃꯌꯥꯝ ꯃꯤꯔꯝꯒꯤ ꯄꯣꯠ ꯂꯩꯔꯣꯏꯁꯤ ꯃꯌꯥꯝꯒꯤꯁꯨ ꯃꯇꯦꯡ ꯑꯁꯨꯝꯅ ꯀꯟꯕꯤꯅꯕ ꯃꯌꯥꯝꯒꯤꯁꯨ ꯍꯦꯜꯞ ꯑꯣꯏꯅꯕꯀꯣ ꯑꯗꯣ ꯍꯟꯗꯛꯀꯤ ꯅꯤꯉꯣꯜ ꯆꯥꯛꯀꯧꯕꯒꯤ ꯗꯈꯤꯅꯥꯁꯤꯗꯤ ꯃꯌꯥꯝ ꯀꯪꯂꯩꯄꯥꯛꯇ ꯁꯥꯕ ꯃꯩꯇꯩ ꯑꯩꯈꯣꯏꯅ ꯁꯥꯕ ꯄꯣꯠꯊꯣꯛ ꯔꯤꯂꯤꯐ ꯀꯦꯝꯞꯇ ꯁꯥꯕ ꯄꯣꯠꯊꯣꯛ ꯑꯩꯈꯣꯏ ꯂꯩꯔꯒ ꯗꯈꯤꯅꯥ ꯑꯣꯏꯅ ꯇꯧꯁꯤꯀꯣ ꯃꯌꯥꯝ ꯌꯥꯏꯐꯔꯦ ꯏꯃꯥ ꯂꯩꯕꯥꯛ ꯃꯅꯤꯄꯨꯔꯅ ꯀꯪꯂꯩꯄꯥꯛꯅ ꯌꯥꯏꯐꯔꯦ ꯁꯤ ꯍꯥꯏꯔꯒ ꯂꯣꯏꯁꯤꯟꯖꯔꯒꯦ ꯃꯌꯥꯝ